ꯆꯤꯡ ꯇꯝꯄꯣꯛꯄꯤ ꯏꯃꯥꯒꯤ ꯃꯤꯡꯈꯩ ꯁꯣꯜꯂꯁꯦ! ꯂꯤꯂꯥꯁꯤꯕꯨ ꯏꯕꯤꯔꯛꯄ ꯏꯃꯣ ꯏꯁꯅꯥꯝꯕ, ꯂꯤꯂꯥꯁꯤꯕꯨ ꯂꯝꯖꯤꯡ ꯂꯝꯇꯥꯛꯄꯤꯔꯛꯄ ꯏꯀꯣꯏ ꯈ꯭ꯋꯥꯏꯖ ꯋꯥꯔꯦꯞꯄꯅꯕ, ꯂꯤꯂꯥꯁꯤꯒꯤ ꯏꯁꯩ ꯃꯌꯦꯛ ꯏꯕꯤꯔꯛꯄ ꯆꯤꯡꯂꯦꯟ ꯊꯤꯌꯥꯝ, ꯂꯤꯂꯥꯁꯤ ꯆꯠꯂꯤꯕ ꯆꯍꯤ ꯁꯨꯃꯥꯡ ꯂꯤꯂꯥ ꯁ꯭ꯇꯦꯖ ꯀꯥꯎꯟꯁꯤꯜ ꯂꯧꯕ ꯃꯇꯝꯗ ꯑꯅꯤꯁꯨꯕ ꯃꯅꯥ ꯐꯪꯂꯕ ꯂꯤꯂꯥꯅꯤ꯫ ꯉꯁꯤ ꯁꯚꯥ ꯃꯌꯥꯝ ꯃꯥꯡꯗ ꯁꯥꯟꯅꯖꯕ ꯃꯇꯝꯗ ꯇꯤꯟꯕꯤꯔꯛꯄ ꯈꯨꯗꯤꯡꯃꯛꯅ ꯉꯥꯛꯄꯤꯌꯣ꯫ ꯂꯧꯕꯤꯔꯁꯤ ꯂꯤꯂꯥ, ꯃꯥꯏꯕꯗꯣ, ꯃꯥꯏꯕꯤꯗꯣ, ꯃꯄꯨꯔꯣꯏꯕꯗꯣ! ꯑꯣ, ꯂꯥꯏ ꯍꯔꯥꯎꯕꯒꯤ ꯈꯣꯟꯖꯦꯜ, ꯂꯥꯏ ꯍꯔꯥꯎꯕꯒꯤ ꯈꯣꯟꯖꯦꯜ, ꯂꯥꯏ ꯍꯔꯥꯎꯕꯒꯤ ꯅꯃꯥꯗ, ꯂꯥꯏ ꯍꯔꯥꯎꯕꯒꯤ ꯅꯃꯥꯗ ꯃꯤ ꯍꯔꯥꯎꯕ꯫ ꯃꯣꯅꯥꯂꯤꯁꯥꯒꯤ ꯑꯌꯦꯛꯄ ꯁꯛꯇꯝ, ꯃꯣꯅꯥꯂꯤꯁꯥꯒꯤ ꯑꯌꯦꯛꯄ ꯁꯛꯇꯝ꯫ ꯊꯋꯥꯏ ꯅꯨꯡꯉꯥꯏꯇꯕ ꯀꯅꯥꯅ ꯌꯦꯡꯕ ꯃꯇꯝꯗ, ꯊꯋꯥꯏ ꯅꯨꯡꯉꯥꯏꯇꯕ ꯀꯅꯥꯅ ꯌꯦꯡꯕ ꯃꯇꯝꯗ, ꯊꯋꯥꯏ ꯅꯨꯡꯉꯥꯏꯇ꯭ꯔꯤꯕ ꯃꯅꯤꯡꯕ, ꯊꯋꯥꯏ ꯅꯨꯡꯉꯥꯏꯕ ꯀꯅꯥꯅ ꯌꯦꯡꯕ ꯃꯇꯝꯗꯅ, ꯊꯋꯥꯏ ꯅꯨꯡꯉꯥꯏꯔꯤꯕ ꯃꯅꯤꯡꯕ꯫ ꯀꯔꯤ ꯈꯦꯠꯅꯩ? ꯑꯩꯒꯤ ꯅꯨꯄꯤ, ꯑꯩꯒꯤ ꯅꯨꯄꯤ ꯊꯥꯕꯂꯩꯒ꯫ ꯏꯃꯥꯒꯤ ꯃꯥꯜꯂꯤ! ꯏꯃꯥ ꯂꯥꯛꯏ, ꯏꯃꯥ ꯂꯥꯛꯏ! ꯏꯃꯥꯁꯤꯅꯤ ꯂꯥꯏ ꯍꯔꯥꯎꯐꯝꯗꯨꯗꯒꯤꯅꯤ ꯕ꯭ꯔꯨ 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 ꯂꯥꯛꯄꯅꯤ꯫ ꯅꯣꯡꯁꯤꯅꯅꯤ ꯎꯔꯨ ꯔꯨ ꯔꯨ ꯍꯦꯛ ꯍꯩꯊꯔꯛꯄ꯫ ꯑꯗꯨꯗ ꯄꯥꯛ ꯍꯦꯛ ꯂꯥꯛꯄ ꯌꯥꯗꯗꯅ ꯏꯃꯥꯁꯨ ꯉꯥꯏꯍꯥꯛ ꯄꯟꯗꯨꯅ ꯂꯩꯔꯨꯔꯤ꯫ ꯑꯗꯣ ꯏꯃꯥꯅꯅꯦ ꯂꯥꯏ ꯍꯔꯥꯎꯐꯝꯗꯒꯤ ꯂꯥꯏꯗꯒꯤ ꯄꯨꯔꯛꯄ ꯍꯩ ꯔꯥ ꯈꯔ ꯌꯥꯎꯔꯛꯏ꯫ ꯆꯥꯅꯕ ꯂꯩꯔꯣ, ꯀꯩꯗꯧꯔꯒꯦ? ꯍꯩꯃꯥ, ꯃꯥꯂꯦꯝ, ꯃꯣꯏ ꯕꯕꯥ, ꯍꯣꯏ, ꯉꯁꯤꯁꯨ ꯍꯦꯃꯟꯇ꯫ ꯃꯐꯝꯁꯤꯗ ꯌꯨ ꯊꯛꯇꯨꯅ ꯂꯩꯕꯤꯔꯝꯃꯤ꯫ ꯍꯣꯏ, ꯊꯥꯕꯂꯩ꯫ ꯍꯥꯏꯕꯤꯌꯨ, ꯃꯈꯣꯏ ꯕꯕꯥ꯫ ꯊꯥꯕꯂꯩ꯫ ꯍꯥꯏꯕꯤꯌꯨ, ꯀꯩꯗꯧꯔꯒꯦ? ꯊꯥꯕꯂꯩ꯫ ꯑꯣꯟꯊꯣꯛꯄꯅꯤꯗꯀꯣ, ꯁꯩꯇꯥ! ꯅꯪꯒꯤ ꯅꯆꯥꯅꯨꯄꯥꯁꯦ ꯂꯥꯏꯔꯤꯛ ꯄꯥꯕ ꯂꯦꯞꯍꯜꯂꯣ꯫ ꯑꯦ, ꯑꯩꯒꯤ ꯏꯆꯥ ꯃꯥꯂꯦꯝꯅ ꯃꯍꯩ ꯃꯁꯤꯡ ꯃꯄꯨꯡ ꯐꯥꯅ ꯍꯩꯔꯒ ꯂꯥꯏꯔꯤꯛ ꯂꯥꯏꯁꯨ ꯄꯥꯕꯁꯤꯗꯕꯨ ꯃꯈꯣꯏ ꯕꯕꯥꯅ ꯂꯥꯏꯔꯤꯛ ꯄꯥꯕ ꯌꯥꯔꯣꯏ, ꯂꯦꯞꯍꯜꯂꯣ ꯍꯥꯏꯔꯤꯕꯁꯤꯕꯨ ꯃꯈꯣꯏ ꯕꯕꯥꯕꯨ ꯉꯥꯎꯔꯕ꯭ꯔꯣ ꯇꯧꯔꯤꯁꯤꯕꯨ? ꯍꯧꯖꯤꯛꯀꯤ ꯃꯇꯝ ꯂꯥꯏꯔꯤꯛ ꯄꯥ ꯀꯩꯗꯧꯗꯣꯔꯤꯕ? ꯍꯧꯖꯤꯛ ꯃꯇꯝ ꯂꯥꯏꯔꯤꯛ ꯄꯥ ꯀꯩꯗꯧꯗꯣꯔꯤꯕ? ꯑꯩꯅ ꯀꯔꯤꯅꯣ? ꯂꯥꯏꯔꯤꯛ ꯌꯥꯝ ꯍꯩꯕ ꯃꯤꯅꯤ꯫ ꯑꯗꯨꯕꯨ ꯑꯩꯈꯣꯏꯗꯤ ꯁꯦꯜ ꯂꯩꯇꯕꯅꯤꯅ ꯍꯧꯖꯤꯛꯇꯤ ꯄꯩꯁꯥ ꯄꯥꯏꯗꯕꯅꯤꯅ ꯍꯧꯖꯤꯛꯇꯤ ꯊꯕꯛ ꯇꯧꯅ ꯍꯧꯖꯤꯛ ꯌꯨ ꯂꯥꯏꯆꯨ ꯂꯩꯔꯤꯁꯤꯅꯤꯅꯦ꯫ ꯍꯣꯏ, ꯌꯨꯗ ꯂꯥꯏꯆꯨꯔꯒ ꯄꯨꯟꯁꯤꯗꯣ ꯑꯔꯦꯝꯕꯗ ꯃꯥꯡꯍꯟꯒꯗꯧꯕꯒꯤ ꯁꯔꯨꯛꯄꯨꯗꯤꯅꯦ, ꯃꯣꯏ ꯕꯕꯥꯕꯨ ꯅꯈꯣꯡ ꯇꯦꯛꯄ꯭ꯔꯣ? ꯅꯃꯤꯠ ꯇꯥꯡꯕ꯭ꯔꯣ? ꯁꯨꯗꯅ ꯅꯣꯝꯗꯅ ꯏꯃꯨꯡꯁꯦ ꯈꯖꯤꯛꯇ ꯑꯣꯏꯁꯨ ꯃꯦꯟꯈꯠꯄꯤꯔꯗꯤ ꯐꯔꯣꯏꯗ꯭ꯔꯣ? ꯑꯩꯅ ꯂꯥꯏꯒꯤ ꯍꯔꯥꯎꯕꯒꯤ ꯐꯪꯉꯛꯄ ꯁꯦꯟ ꯈꯔꯗꯨꯅ ꯏꯆꯥꯁꯨ ꯃꯍꯩ ꯇꯝꯍꯟꯕꯁꯤꯗ ꯃꯄꯨꯡ ꯐꯥꯗꯗꯅ ꯇꯧꯔꯤꯕꯁꯤ ꯅꯨꯡꯉꯥꯏꯕꯤꯔꯤꯕ꯭ꯔꯣ ꯃꯣꯏ ꯕꯕꯥꯕꯨ? ꯌꯦꯡꯉꯨ, ꯑꯩꯈꯣꯏ ꯂꯩꯀꯥꯏꯒꯤ, ꯑꯩꯈꯣꯏ ꯂꯩꯀꯥꯏ ꯇꯥꯒꯨ ꯒꯨꯟꯖꯥꯎꯁꯦ꯫ ꯇꯥꯕꯨ ꯒꯨꯟꯖꯥꯎ ꯀꯩꯗꯧꯔꯒꯦꯅꯦ? ꯄꯔꯥ ꯌꯥꯝ ꯐꯥꯗꯕ, ꯑꯩ ꯃꯅꯥ ꯂꯩ ꯂꯩ ꯈꯨꯄꯥꯛ ꯊꯥꯔꯛꯏꯃꯤꯅ꯫ ꯑꯩ ꯄꯔꯥ ꯌꯥꯝ ꯐꯥꯕ, ꯃꯥ ꯄꯔꯥ ꯐꯥꯗꯦ, ꯃꯅꯥ ꯍꯧꯖꯤꯛꯇꯤ ꯏꯀꯥꯏꯅ ꯍꯧꯖꯤꯛꯇꯤ ꯄꯨꯡ ꯏꯁꯩ ꯄꯂꯥ ꯖꯒꯣꯏ ꯇꯧꯅ, ꯀꯇꯦ ꯀꯇꯦ ꯑꯜꯇꯣ ꯇꯣꯡ ꯒꯥꯔꯤ ꯇꯣꯡꯅ ꯍꯧꯖꯤꯛ ꯆꯦꯛꯀꯤ ꯌꯨꯝ ꯁꯥꯅ, ꯍꯧꯖꯤꯛꯇꯤ ꯄꯩꯁꯥ ꯄꯥꯏꯅ ꯍꯧꯖꯤꯛ ꯃꯥꯒꯤ ꯃꯄꯥ ꯆꯉꯥꯡ ꯒꯤꯂꯥꯁ ꯑꯃꯨꯛ ꯊꯛꯄ ꯉꯝꯃꯝꯗ ꯃꯥꯏ ꯃꯄꯥꯁꯦ ꯍꯧꯖꯤꯛꯇꯤ ꯁꯪꯒꯣꯝ ꯌꯥꯎꯕ ꯆꯥꯗ ꯕꯣꯔꯥ ꯂꯨꯞꯇ꯭ꯔꯕꯗꯤ ꯐꯥꯍꯟꯗ꯭ꯔꯦꯗꯅ꯫ ꯑꯣ, ꯑꯗꯨꯅꯦ ꯑꯩꯅ ꯍꯥꯏꯖꯔꯤꯁꯤ ꯃꯣꯏ ꯕꯕꯥꯗ꯫ ꯃꯣꯏ ꯕꯕꯥꯁꯨ ꯇꯥꯕꯨ ꯒꯨꯟꯖꯥꯎꯗꯧꯅ ꯍꯣꯠꯅꯕ ꯀꯜꯂꯣ꯫ ꯁꯔꯀꯥꯔꯒꯤ ꯊꯕꯛ ꯈꯛꯇ ꯁꯨꯝ ꯇꯥꯟꯅ ꯂꯩꯔꯕꯗꯤ ꯀꯗꯥꯏꯗꯒꯤ ꯉꯝꯗꯣꯔꯤꯒꯦ? ꯀꯥꯟꯗꯦ, ꯂꯨꯄꯥ 30 ꯄꯤꯔꯣ, ꯌꯨ ꯊꯛꯀꯦ꯫ ꯑꯩꯗꯤ ꯀꯗꯥꯏꯗꯒꯤ ꯅꯪ ꯄꯩꯁꯥ ꯇꯥꯜꯂꯨ ꯃꯇꯥꯜ ꯂꯨꯄꯥ 30 ꯄꯤꯌꯨ, ꯊꯛꯀꯦ꯫ ꯍꯣꯏ, ꯑꯩꯅ ꯇꯥꯜꯂꯨꯕ ꯄꯩꯁꯥꯗꯨꯗꯤꯅꯦ, ꯏꯆꯥ ꯃꯥꯂꯦꯝꯒꯤ ꯐꯣꯔꯝ ꯐꯤꯜ ꯑꯞ ꯇꯧꯕꯒꯤ ꯍꯥꯟꯅ ꯃꯥꯡꯖꯧꯅꯅ ꯂꯧꯁꯤꯜꯂꯒ ꯂꯣꯏꯊꯣꯛꯈ꯭ꯔꯕꯅꯤ꯫ ꯀꯩꯗꯧꯔꯒꯦ ꯃꯣꯏ ꯕꯕꯥ? ꯅꯪ ꯄꯤꯔꯣꯏꯗꯕ? ꯀꯗꯥꯏꯗꯩ ꯄꯩꯁꯥꯅꯣꯃꯤ? ꯑꯩ ꯊꯛꯏ ꯃꯔꯝ ꯂꯩ ꯊꯛꯏꯃꯤꯅ꯫ ꯀꯔꯤꯅꯣꯅꯦ? ꯌꯨ ꯊꯛꯄꯕꯨ ꯃꯔꯝ ꯂꯩꯗꯅ ꯊꯛꯏꯅꯤ꯫ ꯍꯣ, ꯑꯗꯨ ꯌꯥꯔꯒꯗꯤ ꯃꯣꯏ ꯕꯕꯥ, ꯌꯨꯗꯣ ꯊꯛꯄꯤꯔꯨꯔꯅꯨ ꯍꯥꯏꯕ꯫ ꯀꯩꯗꯧ ꯊꯛꯑꯣꯏꯗꯣꯔꯤꯕ? ꯍꯣ, ꯍꯧꯖꯤꯛꯇꯤꯅꯦ ꯌꯨ ꯊꯛꯄꯁꯤꯡꯁꯤ ꯈꯨꯠꯂꯥꯏ ꯄꯥꯏꯕ ꯄꯨꯂꯤꯁ ꯀꯃꯥꯟꯗꯣꯁꯤꯡꯅ ꯇꯥꯟꯅ ꯇꯥꯟꯅꯗꯅ ꯃꯈꯣꯡꯗ ꯅꯣꯡꯃꯩꯅ ꯀꯥꯞꯄꯦ ꯍꯥꯏꯕꯅꯤ꯫ ꯌꯥꯔꯒꯗꯤ ꯊꯛꯄꯤꯔꯨꯔꯅꯨ, ꯀꯩꯗꯧꯔꯒꯦ? ꯀꯅꯥꯏ ꯄꯨꯂꯤꯁ? ꯀꯅꯥꯏ ꯅꯍꯥꯔꯣꯟ? ꯃꯈꯣꯏꯁꯤꯡꯗꯨꯅꯤ ꯑꯩ ꯌꯨ ꯊꯛꯏꯉꯩ ꯑꯝꯇ ꯊꯦꯡꯅꯅꯤꯡꯉꯤꯁꯦ꯫ ꯑꯦ, ꯃꯈꯣꯏ ꯕꯕꯥꯁꯨ ꯇꯁꯦꯡꯅ ꯉꯥꯎꯔꯤꯅꯤ꯫ ꯅꯠꯇꯦ, ꯈꯨꯠꯂꯥꯏ ꯄꯥꯏꯕ ꯅꯍꯥꯔꯣꯟꯁꯤꯡꯗꯨꯒ ꯃꯣꯏ ꯕꯕꯥꯒ ꯀꯔꯤꯒꯤ ꯊꯦꯡꯅꯅꯤꯡꯉꯤꯅꯣꯃꯤ? ꯃꯣꯏꯁꯨ ꯃꯤ ꯍꯥꯠꯄ ꯂꯦꯞꯄꯣ, ꯑꯩꯁꯨ ꯌꯨ ꯊꯛꯄ ꯂꯦꯞꯄꯒꯦꯅ ꯍꯥꯏꯗꯣꯔꯤꯕ꯫ ꯑꯣꯟꯊꯣꯛꯄꯅꯤꯗꯀꯣ ꯁꯩꯇ꯫ ꯌꯨ ꯉꯥꯎꯕ ꯃꯤꯒꯅꯦ ꯑꯣꯟꯁꯤꯟꯅꯗꯅ ꯋꯥꯔꯤ ꯁꯥꯕꯁꯤ ꯑꯣꯟꯊꯣꯛꯅ ꯋꯥꯗꯣꯔꯤꯕꯅꯤ ꯑꯩꯁꯦ꯫ ꯀꯥꯟꯗ ꯑꯩ ꯌꯨ ꯊꯛꯀꯦ, ꯄꯩꯁꯥ ꯄꯤꯔꯛꯑꯣ, ꯌꯨ ꯊꯛꯀꯦ꯫ ꯂꯩꯇꯦ ꯍꯥꯏꯕꯅꯤ ꯃꯣꯏ ꯕꯕꯥ, ꯀꯔꯤꯅꯣꯅꯦ? ꯅꯪ ꯂꯩꯇ꯭ꯔꯥ? ꯂꯩꯇꯕ ꯑꯁꯦꯡꯕꯅꯤ꯫ ꯁꯨꯡꯂꯩ ꯂꯩꯇ꯭ꯔꯥ? ꯂꯩꯇꯦ ꯃꯤ꯫ ꯂꯩꯇ꯭ꯔꯗꯤ ꯑꯩ ꯁꯣꯜꯂ ꯊꯧꯔꯒꯦ꯫ ꯀꯔꯤꯅꯣꯅꯦ, ꯃꯩ ꯌꯨꯁꯤ ꯊꯛꯇꯕ ꯁꯨꯛꯌꯥ ꯌꯥꯗꯕꯩ ꯃꯑꯣꯡ꯫ ꯂꯩꯇ꯭ꯔ ꯑꯩ ꯁꯣꯜꯂ ꯊꯧꯔꯒꯦ, ꯌꯥꯔꯦ꯫ ꯑꯣꯟꯊꯣꯛꯄꯅꯤꯗꯀꯣ! ꯃꯋꯥ ꯃꯄꯨꯔꯣꯏꯕꯒꯤ ꯃꯤꯅꯨꯡꯁꯤ ꯃꯈꯥꯗ ꯂꯩꯇꯕ ꯃꯥꯏꯕꯤꯅ ꯎꯃꯪ ꯂꯥꯏ ꯍꯔꯥꯎꯕꯁꯤꯕꯨ ꯎꯃꯪ ꯂꯥꯏ 108ꯅ ꯍꯔꯥꯎꯔꯝꯒꯗ꯭ꯔꯅꯦ? ꯏꯁꯣꯔꯅ ꯁꯦꯡꯅ ꯀꯥꯏꯗꯣꯡꯕꯤꯔꯒ ꯎꯃꯪ ꯂꯥꯏ 108ꯒꯤ ꯊꯧꯒꯜ ꯇꯧꯔꯤꯕꯤ ꯑꯩꯕꯨ ꯎꯃꯪ ꯂꯥꯏ 108ꯅ ꯑꯩꯕꯨ ꯇꯦꯡꯊꯥꯅ ꯑꯣꯏꯅ ꯀꯧꯔꯛꯂꯦ꯫ ꯑꯩ ꯂꯩꯕ ꯉꯝꯃꯛꯇꯔꯦ꯫ ꯀꯥꯟꯅꯗꯦ, ꯃꯥꯅ ꯌꯨ ꯊꯛꯄ ꯆꯠꯈ꯭ꯔꯤꯉꯩꯁꯤꯗ ꯑꯩꯁꯨ ꯏꯆꯦ ꯅꯨꯄꯤ ꯑꯃ ꯏꯁꯩ ꯁꯛꯄꯒꯤ ꯀꯧꯈꯠꯂꯒ ꯏꯁꯩꯗꯨꯝ ꯇꯥꯊꯣꯛꯇꯨꯅ ꯅꯤꯛꯇꯨꯅ ꯂꯩꯕꯅ ꯍꯦꯟꯅ ꯐꯩ꯫ ꯄꯥꯌꯦꯜꯕꯨ ꯀꯧꯈꯠꯂꯒ ꯏꯁꯩ ꯁꯛꯍꯟꯒꯦ꯫ ꯑꯍꯧꯕ ꯈꯨꯕꯥꯛꯇꯣ ꯑꯝꯇꯪ ꯍꯧꯅ ꯈꯨꯗꯣꯛꯎ ꯀꯩꯗꯧꯔꯒꯦ? ꯏꯕꯦꯝꯃ ꯄꯥꯌꯦꯜ, ꯂꯥꯛꯎ ꯀꯩꯗꯧꯔꯒꯦ? ꯅꯪꯒꯤ ꯏꯁꯩꯗꯣ ꯇꯥꯔꯒ ꯑꯩꯁꯨ ꯑꯃꯨꯛꯇꯗꯤ ꯉꯥꯏꯍꯥꯛꯇꯗꯤ ꯅꯤꯛꯊꯣꯛꯀꯦ ꯀꯩꯗꯧꯔꯒꯦ? ꯍꯛꯆꯥꯡꯁꯦ ꯁꯥꯒꯠꯍꯟꯒꯦ ꯂꯥꯛꯑꯣ꯫